135ꯁꯨꯕ ꯄꯦꯇ꯭ꯔꯤꯌꯣꯠꯁ ꯗꯦ ꯑꯣꯕꯖꯔꯕꯦꯁꯟ 2026 ꯏꯔꯦꯡꯕꯝ ꯃꯄꯥꯜ ꯀꯥꯡꯖꯩꯕꯨꯡ ꯀꯝꯃꯨꯅꯤꯇꯤ ꯍꯣꯜꯗ ꯉꯁꯤ ꯄꯥꯡꯊꯣꯛꯈ꯭ꯔꯦ꯫ ꯂꯣꯏꯅꯅ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈ꯭ꯔꯦ꯫ ꯊꯧꯔꯝ ꯑꯗꯨꯗ ꯑꯣꯏꯅꯥꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯏꯔꯨꯡꯕꯝ ꯅꯂꯤꯅꯤ ꯗꯦꯕꯤ, ꯏꯔꯦꯡꯕꯝ GPꯒꯤ ꯄ꯭ꯔꯙꯥꯟ ꯏꯔꯦꯡꯕꯝ ꯒꯣꯄꯦꯟ ꯁꯤꯡ, KVYC government of ꯏꯟꯗꯤꯌꯥꯒꯤ ꯐꯣꯔꯃꯔ ꯁ꯭ꯇꯦꯠ ꯗꯤꯔꯦꯛꯇꯔ, ꯂꯣꯏꯅꯅ IMA ꯆꯤꯡꯍꯤꯒꯤ ꯐꯥꯎꯟꯗꯔ ꯁꯅꯥꯁꯝ ꯕꯤꯔꯦꯟꯗ꯭ꯔ, ꯏꯔꯦꯡꯕꯝ GPꯒꯤ ꯋꯥꯔꯗ ꯃꯦꯝꯕꯔꯁꯤꯡ, ꯉꯥꯉꯣꯝ ꯑꯉꯧ, ꯊꯤꯡꯕꯥꯏꯖꯝ ꯑꯣꯡꯕꯤ, ꯖꯃꯨꯅꯥ ꯗꯦꯕꯤ, ꯁꯦꯟꯖꯝ ꯑꯣꯡꯕꯤ ꯆꯅꯨꯕꯤ ꯗꯦꯕꯤ, ꯊꯧꯗꯥꯝ ꯑꯣꯡꯕꯤ ꯂꯟꯗꯣꯅꯤ, ꯌꯨꯝꯅꯥꯝ ꯑꯣꯡꯕꯤ ꯃꯦꯝꯆꯧꯕꯤ ꯗꯦꯕꯤꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯇꯣꯉꯥꯟ ꯇꯣꯉꯥꯟꯕ ꯁ꯭ꯀꯨꯜꯒꯤ ꯃꯍꯩꯔꯣꯏꯁꯤꯡꯅ ꯁꯔꯨꯛ ꯌꯥꯗꯨꯅ ꯂꯩꯕꯥꯛ ꯅꯤꯡꯕ ꯁꯩꯔꯦꯡ ꯊꯤꯕ, ꯀ꯭ꯋꯤꯖ ꯀꯣꯝꯄꯤꯇꯤꯁꯟ ꯑꯃꯗꯤ ꯀꯜꯆꯔꯦꯜ ꯄ꯭ꯔꯣꯒ꯭ꯔꯥꯝ ꯀꯌꯥꯁꯨ ꯎꯠꯈꯤ꯫ ꯂꯣꯏꯅꯅ ꯏꯃꯥ ꯆꯤꯡꯍꯤꯒꯤ ꯐꯥꯎꯟꯗꯔ ꯁꯅꯥꯁꯝ ꯕꯤꯔꯦꯟꯗ꯭ꯔꯅ ꯃꯍꯩꯔꯣꯏꯁꯤꯡꯒ ꯏꯟꯇꯔꯦꯛꯁꯟ ꯄ꯭ꯔꯣꯒ꯭ꯔꯥꯝ ꯑꯃꯁꯨ ꯄꯥꯡꯊꯣꯛꯈꯤ꯫